ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯄꯣꯂꯤꯇꯤꯀꯦꯜꯒꯤ ꯆꯔꯥꯡꯅꯕ ꯃꯔꯛꯇ MLAꯗ ꯐꯦꯛ ꯀꯣꯜ ꯀꯌꯥ ꯂꯥꯛꯂꯦ ꯍꯥꯏꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯈꯔꯗ ꯐꯦꯛ ꯀꯣꯜ ꯀꯌꯥ ꯂꯥꯛꯄꯒꯤ ꯔꯤꯄꯣꯔꯠ ꯃꯇꯨꯡ ꯏꯟꯅ ꯏꯝꯐꯥꯜ ꯄꯨꯂꯤꯁ ꯁ꯭ꯇꯦꯁꯟꯗ ꯀꯦꯁ ꯑꯃ ꯂꯧꯈꯠꯈ꯭ꯔꯦ ꯍꯥꯏꯔꯤ꯫ ꯃꯅꯤꯄꯨꯔ ꯄꯨꯂꯤꯁꯀꯤ ꯁꯤꯅꯤꯌꯔ ꯑꯣꯐꯤꯁꯥꯔ ꯑꯃꯅ ꯐꯣꯡꯗꯣꯔꯛꯄꯗ, ꯂꯩꯉꯥꯛ ꯄꯥꯏꯔꯝꯕ BJPꯒꯤ MLA ꯈꯔꯗ ꯁꯥꯁꯤꯟꯅꯕ ꯐꯣꯟ ꯀꯣꯜ ꯀꯌꯥ ꯇꯧꯔꯛꯇꯨꯅ ꯃꯈꯣꯏꯕꯨ ꯍꯧꯖꯤꯛ ꯑꯣꯏꯔꯤꯕ ꯄꯣꯂꯤꯇꯤꯀꯦꯜꯒꯤ ꯆꯔꯥꯡꯅꯕꯁꯤꯒꯤ ꯈꯨꯗꯣꯡꯆꯥꯕ ꯂꯧꯗꯨꯅ ꯂꯥꯟꯅ ꯂꯝꯖꯤꯡꯅꯕ ꯍꯣꯠꯅꯔꯤ ꯍꯥꯏꯅ ꯋꯥꯀꯠ ꯂꯥꯛꯄꯗꯒꯤ ꯏꯝꯐꯥꯜ ꯄꯨꯂꯤꯁ ꯁ꯭ꯇꯦꯁꯟꯅ FIR ꯑꯃ ꯂꯧꯈꯠꯈꯤ꯫ FIR ꯑꯁꯤꯒꯤ ꯃꯈꯥꯗ ꯄꯨꯂꯤꯁꯅ ꯏꯟꯚꯦꯁꯇꯤꯒꯦꯁꯟ ꯆꯠꯊꯗꯨꯅ ꯃꯁꯤꯗ ꯆꯦꯟꯅꯕꯁꯤꯡ ꯐꯥꯅꯕ ꯑꯀꯟꯕ ꯈꯣꯡꯊꯥꯡ ꯂꯧꯈꯠꯄꯒ ꯂꯣꯏꯅꯅ ꯑꯥꯏꯟꯒꯤ ꯑꯣꯏꯕ ꯆꯞ ꯆꯥꯕ ꯆꯩꯔꯥꯛ ꯐꯪꯍꯟꯒꯅꯤ ꯍꯥꯏꯔꯤ꯫ ꯃꯅꯤꯄꯨꯔꯒꯤ ꯆꯤꯐ ꯁꯦꯀ꯭ꯔꯦꯇꯔꯤ ꯄ꯭ꯔꯁꯥꯟꯠ ꯀꯨꯃꯥꯔ ꯁꯤꯡꯍꯅ ꯃꯃꯥꯡ ꯆꯌꯣꯜꯗ ꯇꯣꯉꯥꯁꯤꯡ ꯑꯃꯗꯤ ꯑꯔꯥꯟꯕ ꯌꯨꯝꯐꯝ ꯌꯥꯎꯗꯕ ꯄꯥꯎꯁꯤꯡꯗ ꯊꯥꯖꯕꯤꯗꯅꯕ ꯑꯄꯤꯜ ꯇꯧꯕꯒ ꯂꯣꯏꯅꯅ ꯑꯁꯤꯒꯨꯝꯕ ꯏ-ꯄꯥꯎ ꯀꯌꯥ ꯑꯁꯤ ꯒꯣꯚꯔꯟꯃꯦꯟꯠꯅ ꯄꯤꯈꯤꯕ ꯐꯣꯟ ꯅꯝꯕꯔꯁꯤꯡꯗ ꯄꯥꯎ ꯐꯥꯎꯗꯣꯛꯄꯤꯌꯨ꯫ ꯃꯁꯤꯒꯤ ꯃꯊꯛꯇ ꯒꯣꯚꯔꯟꯃꯦꯟꯠꯀꯤ ꯃꯥꯏꯀꯩꯗꯒꯤ ꯃꯤꯆꯝ ꯃꯤꯌꯥꯝ, ꯀꯣꯟꯇ꯭ꯔꯦꯛꯇꯔ ꯑꯃꯗꯤ ꯒꯣꯚꯔꯟꯃꯦꯟꯠ ꯏꯝꯄ꯭ꯂꯣꯌꯤ ꯌꯥꯎꯅ ꯑꯇꯣꯞꯄꯁꯤꯡꯗꯒꯤ ꯁꯦꯟꯈꯥꯏ ꯊꯨꯝꯈꯥꯏ ꯆꯠꯊꯔꯤꯕ ꯑꯁꯤ ꯊꯤꯡꯅꯕ State Police, Central Armed Police Force, AR ꯑꯃꯁꯨꯡ ꯑꯥꯔꯃꯤꯒꯤ ꯃꯤꯍꯨꯠꯁꯤꯡ ꯌꯥꯎꯕ ꯑꯦꯟꯇꯤ ꯑꯦꯛꯁꯇꯣꯔꯁꯟ ꯁꯦꯜ ꯑꯃꯁꯨ ꯂꯤꯡꯈꯠꯈꯤ꯫ ꯊꯥꯖꯅꯤꯡꯉꯥꯏ ꯑꯣꯏꯔꯤꯕ ꯑꯇꯣꯞꯄ ꯔꯤꯄꯣꯔꯠ ꯑꯃꯗꯅ, ꯇꯣꯉꯥꯟ ꯇꯣꯉꯥꯟꯕ ꯂꯨꯞ ꯀꯌꯥꯅ ꯑꯦꯟ ꯕꯤꯔꯦꯟꯅ ꯆꯤꯐ ꯃꯤꯅꯤꯁꯇꯔꯒꯤ ꯐꯝꯗꯒꯤ ꯔꯤꯖꯥꯏꯟ ꯇꯧꯈ꯭ꯔꯤꯕꯁꯤ ꯃꯇꯥꯡ ꯃꯇꯝ ꯆꯥꯗꯦ, ꯃꯅꯤꯄꯨꯔꯗ ꯄ꯭ꯔꯁꯤꯗꯦꯟꯠ ꯔꯨꯜ ꯊꯝꯖꯤꯜꯂꯛꯄꯒꯤ ꯊꯧꯑꯣꯡ ꯑꯁꯤ ꯂꯩꯕꯥꯛꯁꯤꯗ ꯆꯠꯅꯔꯤꯕ ꯂꯩꯉꯥꯛꯂꯣꯟ ꯗꯤꯃꯣꯀ꯭ꯔꯦꯁꯤꯒꯤ ꯃꯥꯌꯣꯛꯇꯅꯤ꯫ ꯑꯊꯨꯕ ꯃꯇꯝꯗ ꯑꯦꯟ ꯕꯤꯔꯦꯟꯒꯤ ꯃꯍꯨꯠ ꯁꯤꯟꯅꯅꯕ MLA ꯑꯃ ꯈꯟꯗꯨꯅ ꯃꯅꯤꯄꯨꯔ ꯂꯩꯉꯥꯛ ꯃꯈꯥ ꯁꯥꯡꯊꯍꯟꯒꯗꯕꯅꯤ ꯍꯥꯏꯕꯅꯆꯤꯡꯕ ꯋꯥꯐꯝꯁꯤꯡ ꯐꯣꯡꯗꯣꯛꯅꯕ ꯍꯧꯔꯛꯂꯤꯉꯩꯒꯤ ꯆꯩꯔꯛꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯩꯇ꯭ꯔꯕꯇꯥꯒꯤ ꯃꯣꯕꯥꯏꯜ ꯐꯣꯟꯗ ꯅꯝꯕꯔꯗ ꯃꯁꯥꯅ ꯃꯁꯥꯕꯨ ꯑꯃꯤꯠ ꯁꯥꯍꯒꯤ ꯃꯆꯥꯅꯨꯄꯥ ꯖꯥꯏ ꯁꯥꯍꯅꯤ ꯍꯥꯏꯅ ꯁꯛꯇꯥꯛꯆꯕ ꯁꯛꯈꯪꯗꯕ ꯃꯤꯑꯣꯏ ꯑꯃꯅ ꯇꯦꯂꯤꯐꯣꯟ ꯍꯟꯖꯤꯟ ꯍꯟꯖꯤꯟꯅ ꯇꯧꯔꯛꯈꯤꯕꯗ ꯅꯠꯇꯅ ꯁ꯭ꯄꯤꯀꯔ ꯁꯩꯇ꯭ꯔꯕꯇꯥꯗ ꯃꯅꯤꯄꯨꯔꯒꯤ ꯆꯤꯐ ꯃꯤꯅꯤꯁꯇꯔ ꯑꯣꯏꯔꯛꯅꯕꯒꯤꯗꯃꯛ ꯄꯥꯔꯇꯤꯒꯤ ꯐꯟ ꯑꯣꯏꯅ ꯂꯨꯄꯥ ꯀ꯭ꯔꯣꯔ 4 ꯗꯣꯅꯦꯁꯟ ꯇꯧꯅꯕ ꯈꯪꯍꯜꯂꯛꯂꯦ ꯍꯥꯏꯔꯤ꯫ ꯊꯧꯗꯣꯛ ꯑꯁꯤꯒꯤ ꯃꯥꯌꯣꯛꯇ ꯁ꯭ꯄꯤꯀꯔꯒꯤ PRO ꯑꯣꯏꯔꯤꯕ ꯔꯥꯘꯥꯄꯨꯔ ꯊꯥꯡꯖꯝ ꯂꯩꯔꯛꯇꯒꯤ ꯉꯥꯉꯣꯝ ꯕꯤꯀ꯭ꯔꯝ, ꯆꯍꯤ 43, ꯑꯄꯣꯛꯄ NG ꯃꯅꯤꯅ ꯀꯝꯄ꯭ꯂꯦꯅꯦꯟꯠ ꯑꯣꯏꯗꯨꯅ ꯉꯁꯤ ꯑꯏꯕ ꯔꯤꯄꯣꯔꯠ ꯑꯃ ꯏꯝꯐꯥꯜ ꯄꯨꯂꯤꯁ ꯁ꯭ꯇꯦꯁꯟꯗ ꯐꯥꯏꯜ ꯇꯧꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ ꯄꯨꯂꯤꯁ ꯁ꯭ꯇꯦꯁꯟ ꯑꯁꯤꯅꯁꯨ ꯚꯥꯔꯇꯤꯌ ꯅ꯭ꯌꯥꯌ ꯁꯟꯍꯤꯇꯥ, BNS 2023ꯒꯤ ꯁꯦꯛꯁꯟ 318 ꯀ꯭ꯂꯣꯁ 8, 319 ꯀ꯭ꯂꯣꯁ 2ꯒꯤ ꯃꯈꯥꯗ ꯀꯦꯁ FIR number 53 close 2 2025 ꯉꯁꯤ ꯑꯌꯨꯛ ꯄꯨꯡ 10:30ꯔꯣꯝ ꯇꯥꯔꯛꯄꯗ ꯔꯦꯖꯤꯁꯇꯔ ꯇꯧꯗꯨꯅ ꯂꯧꯈꯠꯂꯦ ꯍꯥꯏꯅ ꯄꯥꯎ ꯑꯃꯅꯁꯨ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯄꯥꯟꯗꯝ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ ꯑꯃꯨꯛ ꯃꯤꯌꯥꯝꯒꯤ ꯑꯋꯥꯕꯗꯒꯤ BJPꯒꯤ ꯄꯣꯂꯤꯇꯤꯀꯦꯜ ꯒꯦꯝꯅ ꯍꯦꯟꯅ ꯃꯔꯨ ꯑꯣꯏꯕꯒꯨꯝ ꯇꯧꯔꯦ, MP Bimol. Manipur ꯃꯤꯌꯥꯝꯅ ꯈꯝ ꯊꯦꯡꯅ ꯋꯥꯔꯤꯕꯁꯤ ꯀꯣꯛꯍꯟꯅꯕ ꯍꯣꯠꯅꯕꯒꯤ ꯃꯍꯨꯠ BJPꯒꯤ ꯄꯣꯂꯤꯇꯤꯀꯦꯜ ꯒꯦꯝꯅ ꯍꯦꯟꯅ ꯃꯔꯨ ꯑꯣꯏꯕꯒꯨꯝ ꯇꯧꯔꯦ ꯍꯥꯏꯅ ꯏꯟꯅꯔ ꯃꯅꯤꯄꯨꯔ ꯄꯥꯔꯂꯥꯃꯦꯟ ꯀꯟꯁꯇꯤꯇ꯭ꯋꯦꯟꯁꯤꯒꯤ MP doctor Angomcha Bimol ꯑꯀꯣꯏꯖꯝꯅ ꯐꯣꯡꯗꯣꯛꯈ꯭ꯔꯦ꯫ ꯍꯤꯟꯗꯨꯁꯇꯥꯟ ꯇꯥꯏꯝꯁꯅ ꯂꯧꯕ ꯑꯈꯟꯅꯕ ꯏꯟꯇꯔꯚ꯭ꯌꯨ ꯑꯃꯗ MP Bimol ꯑꯀꯣꯏꯖꯝꯅ ꯆꯤꯐ ꯃꯤꯅꯤꯁꯇꯔ ꯐꯝ ꯊꯥꯗꯣꯛꯄꯅ ꯆꯍꯤ 2 ꯐꯥꯔꯛꯀꯗꯧꯔꯤꯕ ꯏꯊꯅꯤꯛ ꯀ꯭ꯂꯥꯁ ꯑꯁꯤꯒꯤ ꯋꯥꯔꯣꯏꯁꯤꯟ ꯄꯨꯔꯛꯅꯕꯒꯤ ꯂꯝꯕꯤꯔꯥ ꯅꯠꯇ꯭ꯔꯒꯅ ꯇꯉꯥꯏꯐꯗꯕ ꯔꯥꯖꯅꯤꯇꯤꯒꯤ ꯐꯤꯕꯝ ꯑꯃꯅ ꯐꯝ ꯊꯥꯗꯣꯛꯂꯤꯕ꯭ꯔꯥ ꯍꯥꯏꯈꯤ꯫ ꯃꯅꯤꯄꯨꯔ ꯃꯤꯌꯥꯝꯒꯤ ꯑꯋꯥꯕ ꯑꯁꯤꯗꯒꯤ BJPꯅ ꯏꯂꯦꯛꯇꯣꯔꯦꯜ ꯁ꯭ꯇ꯭ꯔꯦꯇꯦꯖꯤꯗ ꯍꯦꯟꯅ ꯄꯨꯛꯅꯤꯡ ꯆꯪꯗꯨꯅ ꯂꯩꯔꯦ ꯍꯥꯏꯅꯁꯨ ꯕꯤꯃꯣꯜꯅ ꯃꯔꯥꯜ ꯁꯤꯈꯤ꯫ ꯃꯍꯥꯛꯅ BJP ꯂꯩꯉꯥꯛꯄꯨ ꯃꯔꯥꯜ ꯁꯤꯔꯗꯨꯅ ꯃꯅꯤꯄꯨꯔꯗ ꯏꯊꯅꯤꯛ ꯚꯥꯏꯑꯣꯂꯦꯟꯁ ꯊꯣꯛꯂꯛꯈꯤꯕ ꯊꯥ 21ꯒꯤ ꯃꯇꯨꯡ ꯆꯤꯐ ꯃꯤꯅꯤꯁꯇꯔ ꯑꯦꯟ ꯕꯤꯔꯦꯟꯅ ꯊꯥ ꯑꯁꯤꯒꯤ 9ꯗ ꯐꯝ ꯊꯥꯗꯣꯛꯈꯤꯕ ꯑꯁꯤ ꯋꯥꯊꯣꯛ ꯑꯁꯤꯒꯤ ꯋꯥꯔꯣꯏꯁꯤꯟ ꯄꯨꯔꯛꯅꯕ ꯍꯣꯠꯅꯕ ꯃꯥꯟꯗꯦ꯫ BJPꯅ ꯃꯈꯥ ꯇꯥꯅ ꯏꯀꯥꯏꯕ ꯈꯥꯡꯗꯨꯅ ꯂꯩꯕ ꯉꯝꯂꯛꯇꯕꯒꯤꯗꯒꯤ ꯈꯣꯡꯊꯥꯡ ꯃꯥꯜꯂꯤ꯫ ꯃꯅꯤꯄꯨꯔꯗ ꯁꯥꯟꯇꯤ ꯍꯟꯖꯤꯜꯂꯛꯅꯕ ꯄꯥꯟꯗꯝꯗ ꯑꯦꯟ ꯕꯤꯔꯦꯟ ꯆꯤꯐ ꯃꯤꯅꯤꯁꯇꯔ ꯐꯝ ꯊꯥꯗꯣꯛꯄꯅꯤ ꯍꯥꯏꯕ ꯋꯥꯐꯝ MP ꯕꯤꯃꯣꯜꯅ ꯀꯟꯅ ꯌꯥꯅꯤꯡꯗꯕ ꯐꯣꯡꯗꯣꯛꯂꯗꯨꯅ ꯀꯦꯁ ꯑꯁꯤ ꯆꯨꯝꯅꯒꯤ ꯏꯆꯝ ꯆꯝꯕ ꯑꯃꯕꯨꯗꯤ ꯅꯠꯇꯦ, ꯑꯗꯨꯕꯨ ꯃꯅꯤꯄꯨꯔꯗ ꯀ꯭ꯔꯥꯏꯁꯤꯁ ꯑꯁꯤ ꯊꯣꯛꯂꯛꯄꯗꯒꯤ ꯑꯩꯈꯣꯏꯅ ꯊꯦꯡꯅꯔꯤꯕ ꯂꯥꯏꯕꯛ ꯊꯤꯕ ꯋꯥꯔꯤ ꯋꯥꯈꯣꯡꯁꯤꯡ ꯑꯁꯤꯒꯤ ꯁꯔꯨꯛ ꯑꯃꯅꯤ꯫ ꯆꯤꯐ ꯃꯤꯅꯤꯁꯇꯔ ꯐꯝ ꯊꯥꯗꯣꯛꯈꯤꯕ ꯑꯁꯤ ꯃꯍꯥꯛ ꯃꯁꯥꯅ ꯌꯥꯅꯤꯡꯅ ꯊꯥꯗꯣꯛꯈꯤꯕ ꯅꯠꯇꯦ ꯍꯥꯏꯅ ꯈꯜꯂꯤ꯫ ꯃꯁꯤ ꯑꯃꯤꯠ ꯁꯥꯍ ꯑꯃꯗꯤ ꯅꯔꯦꯟꯗ꯭ꯔ ꯃꯣꯗꯤ ꯌꯥꯎꯅ ꯁꯦꯟꯇꯔꯒꯤ ꯂꯨꯆꯤꯡꯕꯁꯤꯡꯅ ꯅꯝꯗꯨꯅ ꯊꯥꯗꯣꯛꯍꯟꯕꯅꯤ ꯍꯥꯏꯅꯁꯨ ꯃꯍꯥꯛꯀꯤ ꯋꯥꯈꯜꯂꯣꯟ ꯊꯝꯈꯤ꯫ ꯃꯍꯥꯛꯅ ꯃꯈꯥ ꯇꯥꯔꯗꯨꯅ BJPꯅ ꯑꯥꯏꯗꯦꯟꯇꯤꯇꯤ ꯄꯣꯂꯤꯇꯤꯛꯁ ꯁꯥꯟꯅꯗꯨꯅ ꯂꯩ ꯍꯥꯏꯅ ꯃꯔꯥꯜ ꯁꯤꯔꯗꯨꯅ ꯄꯥꯔꯇꯤ ꯑꯁꯤꯅ ꯏꯊꯅꯤꯛ ꯑꯃꯗꯤ ꯔꯤꯂꯤꯖꯟꯁ ꯂꯥꯏꯟꯗ ꯏꯂꯦꯛꯇꯣꯔꯦꯜ ꯏꯟꯇꯔꯦꯁꯇ ꯊꯕꯛ ꯇꯧꯏ꯫ BJPꯅ ꯃꯩꯇꯩ ꯑꯃꯁꯨꯡ ꯀꯨꯀꯤ ꯑꯅꯤꯒꯤ ꯃꯔꯛꯇ ꯍꯦꯟꯅ ꯅꯥꯛ ꯄꯥꯛ ꯇꯥꯍꯟꯕꯗ ꯅꯠꯇꯅ ꯏꯂꯦꯛꯁꯟ ꯃꯇꯝꯗ ꯑꯥꯔꯝ ꯒ꯭ꯔꯨꯞꯁꯤꯡꯒꯤ ꯃꯇꯦꯡ ꯂꯧꯏ ꯍꯥꯏꯅꯁꯨ ꯀ꯭ꯂꯦꯝ ꯇꯧꯈꯤ꯫ ꯂꯣꯏꯅꯅ ꯄ꯭ꯔꯦꯁꯤꯗꯦꯟꯠ ꯔꯨꯜ ꯊꯝꯂꯛꯄꯗ ꯑꯉꯛꯄ ꯐꯣꯡꯗꯣꯛꯄꯒ ꯂꯣꯏꯅꯅ ꯗꯣꯛꯇꯔ BR ꯑꯝꯕꯦꯗꯀꯔꯅ ꯑꯁꯤꯒꯨꯝꯕ ꯈꯣꯡꯊꯥꯡ ꯄ꯭ꯔꯦꯁꯤꯗꯦꯟꯠ ꯔꯨꯜ ꯑꯃ ꯂꯧꯕ ꯍꯥꯏꯕꯁꯤ ꯌꯥꯝꯅ ꯇꯉꯥꯏꯐꯗꯕ ꯀꯦꯁ ꯈꯛꯇꯗ ꯂꯧꯈꯠꯀꯗꯕꯅꯤ ꯍꯥꯏꯅ ꯊꯥꯖꯔꯝꯈꯤ ꯍꯥꯏꯅꯁꯨ ꯄꯟꯈꯤ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯗꯨꯅ ꯔꯤꯂꯤꯐ ꯀꯦꯝꯞꯇ ꯂꯩꯔꯤꯕꯁꯤꯡ ꯑꯁꯤ ꯑꯊꯨꯕ ꯃꯇꯝꯗ ꯃꯁꯥ ꯃꯁꯥꯒꯤ ꯃꯌꯨꯝꯗ ꯍꯟꯖꯤꯟꯍꯟꯗꯨꯅ ꯏꯪꯅ ꯆꯤꯛꯅ ꯂꯩꯍꯟꯅꯅꯕ ꯏꯟꯗꯤꯌꯥ ꯒꯣꯚꯔꯟꯃꯦꯟꯠꯅ ꯈꯨꯗꯛꯇ ꯊꯕꯛ ꯂꯧꯈꯠꯀꯗꯕꯅꯤ꯫ ꯊꯣꯛꯂꯤꯕ ꯋꯥꯊꯣꯛ ꯑꯁꯤ ꯄꯣꯂꯤꯇꯤꯀꯦꯜꯒꯤ ꯃꯤꯠꯌꯦꯡꯗ ꯋꯥꯔꯣꯏꯁꯤꯟ ꯄꯨꯔꯛꯅꯕ ꯍꯣꯠꯅꯕꯒꯤ ꯃꯍꯨꯠ ꯃꯇꯝ ꯀꯨꯏꯅꯒꯤ ꯑꯣꯏꯅ ꯂꯝꯗꯝ ꯑꯁꯤꯗ ꯁꯥꯟꯇꯤ ꯄꯨꯔꯛꯅꯕ ꯀꯝꯄ꯭ꯔꯤꯍꯦꯟꯁꯤꯚ ꯑꯣꯏꯕ ꯈꯣꯡꯊꯥꯡ ꯂꯧꯈꯠꯀꯗꯕꯅꯤ ꯍꯥꯏꯅꯁꯨ MP Angomcha Bimol ꯑꯀꯣꯏꯖꯝꯅ ꯐꯣꯡꯗꯣꯛꯈꯤ꯫ ꯑꯃꯔꯣꯝꯗꯅ, ꯁꯃꯤꯠ ꯄꯥꯇ꯭ꯔ ꯃꯌꯨꯝ ꯃꯥꯏꯀꯩ ꯄꯥꯡꯈ꯭ꯔꯦ꯫ BJP north east in-charge ꯑꯣꯏꯔꯤꯕ MP doctor ꯁꯃꯤꯠ ꯄꯥꯇ꯭ꯔ ꯃꯐꯝ ꯑꯁꯤꯗ ꯆꯌꯣꯜ ꯑꯃ ꯂꯩꯔꯝꯂꯕ ꯃꯇꯨꯡ ꯑꯅꯧꯕ ꯆꯤꯐ ꯃꯤꯅꯤꯁꯇꯔ ꯑꯃ ꯈꯟꯕꯒꯤ ꯊꯕꯛ ꯂꯣꯏꯁꯤꯜꯂꯝꯗꯅ ꯉꯔꯥꯡ ꯑꯌꯨꯛ ꯏꯝꯐꯥꯜ ꯊꯥꯗꯣꯛꯈ꯭ꯔꯦ꯫ ꯄ꯭ꯔꯦꯁꯇ ꯐꯪꯕ ꯄꯥꯎꯗ ꯗꯣꯛꯇꯔ ꯁꯃꯤꯠ ꯄꯥꯇ꯭ꯔꯅ ꯏꯝꯐꯥꯜ ꯊꯥꯗꯣꯛꯈ꯭ꯔꯕ ꯃꯇꯨꯡ ꯃꯅꯤꯄꯨꯔꯗ ꯑꯣꯏꯔꯤꯕ ꯄꯣꯂꯤꯇꯤꯀꯦꯜ ꯁꯤꯆꯨꯋꯦꯁꯟ ꯑꯁꯤꯒꯤ ꯃꯇꯥꯡꯗ ꯁꯦꯟꯇꯔꯗ ꯂꯩꯔꯤꯕ ꯄꯥꯔꯇꯤꯒꯤ ꯂꯨꯆꯤꯡꯕꯁꯤꯡꯗ ꯄꯥꯎꯗꯝꯒꯅꯤ ꯍꯥꯏꯅ ꯈꯟꯅꯔꯕꯁꯨ, ꯃꯍꯥꯛ ꯗꯤꯜꯂꯤꯗ ꯆꯠꯄꯒꯤ ꯃꯍꯨꯠ ꯃꯍꯥꯛꯀꯤ ꯍꯣꯝ ꯇꯥꯎꯟ ꯚꯨꯕꯅꯦꯁꯣꯔꯗ ꯑꯣꯏꯅ ꯏꯝꯐꯥꯜ ꯀꯣꯜꯀꯇꯥ ꯚꯨꯕꯅꯦꯁꯣꯔ ꯐ꯭ꯂꯥꯏꯠꯇ ꯆꯠꯈꯤꯕꯅꯤ ꯍꯥꯏꯔꯤ꯫ ꯗꯣꯛꯇꯔ ꯁꯃꯤꯠ ꯄꯥꯇ꯭ꯔ ꯊꯥ ꯑꯁꯤꯒꯤ 9ꯗ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯒ ꯂꯣꯏꯅꯅ ꯗꯤꯜꯂꯤꯗꯒꯤ ꯏꯝꯐꯥꯜꯗ ꯊꯨꯡꯂꯛꯈꯤꯕꯅꯤ꯫ ꯅꯨꯃꯤꯠ ꯑꯗꯨꯃꯛꯇꯗ ꯑꯦꯟ ꯕꯤꯔꯦꯟ ꯆꯤꯐ ꯃꯤꯅꯤꯁꯇꯔ ꯐꯝ ꯊꯥꯗꯣꯛꯈꯤꯕꯒ ꯂꯣꯏꯅꯅ ꯑꯅꯧꯕ ꯆꯤꯐ ꯃꯤꯅꯤꯁꯇꯔ ꯈꯟꯅꯕꯒꯤ ꯃꯇꯥꯡꯗ ꯁꯃꯤꯠ ꯄꯥꯇ꯭ꯔ ꯏꯝꯐꯥꯜꯗ ꯃꯈꯥ ꯇꯥꯅ ꯂꯩꯗꯨꯅ ꯒꯣꯚꯔꯅꯔ ꯑꯃꯗꯤ ꯇꯣꯉꯥꯟ ꯇꯣꯉꯥꯟꯕ BJPꯒꯤ MLAꯁꯤꯡꯒ ꯎꯅꯗꯨꯅ ꯂꯥꯛꯈꯤꯕꯅꯤ꯫ ꯑꯗꯨꯃꯛꯄꯨ ꯑꯅꯧꯕ ꯆꯤꯐ ꯃꯤꯅꯤꯁꯇꯔ ꯈꯟꯕ ꯉꯝꯗꯕꯗꯒꯤ ꯊꯥ ꯑꯁꯤꯒꯤ 13ꯗ ꯑꯦꯁꯦꯝꯕ꯭ꯂꯤ ꯁꯁꯄꯦꯟꯗꯦꯗ ꯑꯦꯅꯤꯃꯦꯁꯟꯗ ꯊꯝꯕꯒ ꯂꯣꯏꯅꯅ ꯃꯅꯤꯄꯨꯔꯗ ꯄ꯭ꯔꯁꯤꯗꯦꯟꯠ ꯔꯨꯜ ꯊꯝꯖꯤꯜꯂꯛꯈꯤꯕꯅꯤ꯫ ꯑꯗꯨꯃꯛꯄꯨ ꯄ꯭ꯔꯁꯤꯗꯦꯟꯠ ꯔꯨꯜ ꯊꯝꯕꯒꯤ ꯑꯣꯔꯗꯔꯗ ꯁ꯭ꯇꯦꯠ ꯑꯦꯁꯦꯝꯕ꯭ꯂꯤ ꯗꯤꯖꯣꯜꯚ ꯇꯧꯕꯒꯤ ꯋꯥꯐꯝ ꯌꯥꯎꯗꯕꯅ ꯃꯤꯌꯥꯝꯒꯤ ꯃꯤꯍꯨꯠ ꯑꯣꯏꯔꯤꯕ MLAꯁꯤꯡꯒꯤ ꯃꯊꯛꯇꯒꯤ ꯆꯤꯐ ꯃꯤꯅꯤꯁꯇꯔ ꯑꯃ ꯈꯟꯗꯨꯅ ꯂꯩꯉꯥꯛ ꯁꯦꯝꯕ ꯃꯊꯧ ꯇꯥꯔꯤꯕꯅꯤ ꯍꯥꯏꯅꯁꯨ ꯄꯥꯎꯁꯤꯗ ꯃꯈꯥ ꯇꯥꯔꯤ꯫ ꯑꯃꯔꯣꯝꯗꯅ ꯃꯅꯤꯄꯨꯔ ꯁꯟꯗ꯭ꯔꯦꯝꯕꯤ ꯏꯃꯥꯗꯤ ꯈ꯭ꯋꯥꯡ ꯌꯧꯔꯦ, ꯏꯗꯨ ꯅꯤꯡꯊꯧ ꯂꯩꯇꯕ꯭ꯔꯥ ꯍꯥꯏꯕ ꯋꯥꯐꯝ ꯌꯧꯔꯦ꯫ CMꯒꯤ ꯐꯝ ꯃꯨꯟꯅꯗꯨꯅ ꯑꯃꯅ ꯑꯃꯕꯨ ꯆꯤꯡꯊꯅꯕ ꯈꯨꯗꯛꯇ ꯂꯦꯞꯄꯨ ꯈ꯭ꯋꯥꯏꯔꯝꯕꯟ ꯏꯃꯥꯁꯤꯡ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯁꯟꯗ꯭ꯔꯦꯝꯕꯤ ꯏꯃꯥꯗꯤ ꯈ꯭ꯋꯥꯡ ꯌꯧꯔꯦ, ꯏꯗꯨ ꯅꯤꯡꯊꯧ ꯂꯩꯇꯕ꯭ꯔꯥ ꯍꯥꯏꯕ ꯏꯔꯝꯗꯝꯒꯤ ꯂꯨꯔꯕ ꯇꯥꯟꯐꯝ ꯑꯁꯤꯗ ꯂꯩꯉꯥꯛ ꯄꯥꯏꯃꯤꯟꯅꯔꯤꯕꯁꯤꯡꯅ CMꯒꯤ ꯐꯝ ꯃꯨꯟꯅꯗꯨꯅ ꯋꯥꯏꯈꯨꯒꯤ ꯂꯝꯆꯠ ꯆꯠꯇꯨꯅ ꯑꯃꯅ ꯑꯃꯕꯨ ꯆꯤꯡꯊꯅꯕꯒꯤ ꯊꯕꯛ ꯈꯨꯗꯛꯇ ꯂꯦꯞꯄꯨ꯫ ꯂꯣꯏꯅꯅ ꯆꯤꯐ ꯃꯤꯅꯤꯁꯇꯔꯅꯁꯨ ꯂꯝꯗꯝ ꯑꯁꯤꯕꯨ ꯃꯩꯊꯛꯇ ꯊꯥꯡꯒꯠꯇꯨꯅ ꯊꯝꯂꯒ ꯏꯟꯗꯤꯌꯥ ꯂꯩꯉꯥꯛꯅ ꯃꯩꯆꯥꯛ ꯐꯅꯕ ꯃꯩ ꯌꯥꯡꯁꯤꯜꯂꯤ꯫ ꯇꯥꯟꯖꯥ ꯑꯁꯤꯗ CM ꯐꯝ ꯊꯥꯗꯣꯛꯄ ꯍꯥꯏꯕꯁꯤ ꯏꯔꯝꯗꯝ ꯑꯁꯤꯕꯨ ꯎꯁꯤꯠꯇꯕꯅꯤ ꯍꯥꯏꯅ ꯂꯧꯒꯅꯤ꯫ ꯑꯊꯨꯕ ꯃꯇꯝꯗ ꯂꯩꯉꯥꯛ ꯑꯁꯤ ꯍꯤꯡꯒꯠꯍꯟꯗꯨꯅ ꯏꯔꯝꯗꯝ ꯃꯅꯤꯄꯨꯔ ꯀꯜꯂꯨ ꯍꯥꯏꯅ ꯃꯔꯤꯁꯨꯕ ꯈ꯭ꯋꯥꯏꯔꯝꯕꯟ ꯏꯃꯥ ꯀꯩꯊꯦꯜ ꯂꯨꯞꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯍꯧꯈꯤꯕ ꯀꯨꯝꯖꯥ ꯏꯪ 2023ꯒꯤ ꯃꯦ 3ꯗꯒꯤ ꯍꯧꯗꯨꯅ ꯉꯁꯤ ꯐꯥꯎꯕ ꯊꯥ 21 ꯆꯨꯞꯅ ꯌꯦꯛꯅꯕ ꯏꯂꯤꯒꯦꯜ ꯏꯃꯤꯒ꯭ꯔꯦꯟꯠꯁꯤꯡꯅ ꯑꯐꯕ ꯃꯈꯜꯒꯤ ꯈꯨꯠꯂꯥꯏ ꯀꯌꯥ ꯁꯤꯖꯤꯟꯅꯗꯨꯅ ꯌꯦꯜꯍꯧꯃꯤ ꯑꯩꯈꯣꯏꯒꯤ ꯃꯃꯜ ꯌꯥꯝꯂꯕ ꯊꯋꯥꯏ ꯀꯌꯥ ꯃꯥꯡꯍꯟꯈ꯭ꯔꯦ꯫ ꯉꯁꯤ ꯐꯥꯎꯕ ꯏꯟꯗꯤꯌꯥ ꯂꯩꯉꯥꯛꯅ ꯃꯅꯤꯄꯨꯔꯕꯨ ꯏꯟꯗꯤꯌꯥꯒꯤ ꯁꯔꯨꯛ ꯑꯃꯅꯤ ꯍꯥꯏꯕ ꯋꯥꯈꯜ ꯊꯥꯗꯣꯛꯇꯨꯅ ꯃꯄꯥꯟꯗꯒꯤ ꯂꯣꯟꯅ ꯆꯪꯁꯤꯜꯂꯛꯄ ꯏꯂꯤꯒꯦꯜ ꯏꯃꯤꯒ꯭ꯔꯦꯟꯠꯁꯤꯡꯒꯤ ꯃꯤꯆꯪ ꯆꯪꯗꯨꯅ ꯃꯅꯤꯄꯨꯔ ꯃꯆꯦꯠ ꯃꯆꯦꯠ ꯊꯨꯒꯥꯏꯗꯨꯅ ꯌꯦꯛꯅꯕꯒꯤꯗꯃꯛ ꯂꯦꯞꯂꯤ꯫ ꯃꯇꯥꯡ ꯑꯁꯤꯗ ꯏꯔꯝꯗꯝ ꯑꯁꯤꯒꯤ ꯂꯩꯉꯥꯛ ꯃꯄꯨꯁꯤꯡ ꯑꯃꯗꯤ ꯑꯩꯈꯣꯏ ꯃꯤꯌꯥꯝꯅ ꯈꯪꯒꯗꯕꯗꯤ ꯃꯅꯤꯄꯨꯔ ꯃꯆꯦꯠ ꯇꯥꯅ ꯀꯥꯏꯈꯤꯕꯗ ꯏꯟꯗꯤꯌꯥ ꯂꯩꯉꯥꯛꯀꯤ ꯃꯥꯡꯖꯕ ꯀꯔꯤꯁꯨ ꯂꯩꯇꯦ, ꯑꯗꯨꯒ ꯂꯝꯗꯝꯁꯤꯒꯤ ꯌꯦꯜꯍꯧꯃꯤ ꯑꯩꯈꯣꯏꯒꯤ ꯄꯨꯋꯥꯔꯤꯗꯤ ꯁꯦꯡꯀꯨꯞ ꯁꯥꯅ ꯀꯥꯏꯈꯤꯅꯤ ꯍꯥꯏꯔꯤ꯫ ꯄꯨꯝꯅꯃꯛ ꯑꯁꯤꯅ ꯃꯔꯝ ꯑꯣꯏꯔꯒ ꯑꯊꯨꯕ ꯃꯇꯝꯗ ꯂꯩꯉꯥꯛ ꯂꯩꯍꯜꯂꯨ꯫ ꯍꯧꯖꯤꯛ ꯑꯁꯨꯛ ꯂꯨꯔꯕ ꯃꯇꯝ ꯑꯁꯤꯗ ꯆꯤꯐ ꯃꯤꯅꯤꯁꯇꯔ ꯐꯝ ꯊꯥꯗꯣꯛꯄ ꯍꯥꯏꯕꯁꯤ ꯃꯔꯝ ꯆꯥꯗꯦ꯫ MLAꯁꯤꯡꯅ ꯃꯆꯣꯏ ꯃꯆꯣꯏ ꯒ꯭ꯔꯨꯞ ꯁꯦꯝꯗꯨꯅ ꯃꯅꯥꯠ ꯅꯠꯇꯅ ꯉꯝꯁꯨ ꯉꯝꯂꯣꯏꯗꯕꯗ ꯂꯩꯄꯥꯛ ꯊꯨꯒꯥꯏꯕꯒꯤ ꯋꯥꯈꯜ ꯊꯥꯗꯣꯛꯁꯤ꯫ ꯏꯔꯝꯗꯝ ꯀꯜꯂꯨ, ꯀꯠꯊꯣꯛꯇꯨꯅ ꯄꯨꯊꯣꯛꯄꯒꯤ ꯃꯍꯩ ꯌꯥꯜꯍꯟꯁꯤ ꯍꯥꯏꯅ ꯐꯣꯡꯗꯣꯔꯛꯂꯤ꯫ ꯑꯃꯔꯣꯝꯗꯅ ꯏꯁ ꯇꯤꯃꯣꯔꯒꯤ ꯄ꯭ꯔꯁꯤꯗꯦꯟꯠ ꯗꯣꯛꯇꯔ ꯖꯣꯔꯖ ꯔꯥꯃꯣꯁ ꯃꯦ ꯊꯥꯗ ꯃꯅꯤꯄꯨꯔꯗ ꯂꯥꯛꯀꯗꯧꯔꯤ, ꯂꯤꯁꯤꯄ꯭ꯔꯤꯌꯥ ꯀꯪꯒꯨꯖꯝ꯫ ꯏꯁ ꯇꯤꯃꯣꯔꯒꯤ ꯄ꯭ꯔꯁꯤꯗꯦꯟꯠ ꯑꯃꯗꯤ Nobel piece prize laureate doctor ꯖꯣꯔꯖ ꯔꯥꯃꯣꯁ ꯍꯣꯔꯇꯥ ꯑꯄꯤꯛꯄ ꯁ꯭ꯇꯦꯠ ꯑꯃ ꯑꯣꯏꯖꯔꯕꯁꯨ ꯃꯍꯥꯛ ꯃꯅꯤꯄꯨꯔꯗ ꯃꯦ ꯊꯥꯗ ꯂꯥꯛꯀꯅꯤ ꯍꯥꯏꯅ ꯃꯥꯂꯦꯝꯒꯤ ꯁꯛꯅꯥꯏꯔꯕꯤ ꯏꯟꯚꯥꯏꯔꯟꯃꯦꯟꯇꯦꯂꯤꯁ ꯑꯃꯗꯤ ꯀ꯭ꯂꯥꯏꯃꯦꯠ ꯑꯦꯛꯇꯤꯚꯤꯁ ꯂꯤꯁꯤꯄ꯭ꯔꯤꯌꯥ ꯀꯪꯒꯨꯖꯝꯅ ꯐꯣꯡꯗꯣꯛꯈ꯭ꯔꯦ꯫ ꯃꯍꯥꯛꯅ ꯃꯅꯤꯄꯨꯔꯒꯤ ꯍꯤꯁꯇ꯭ꯔꯤꯗ ꯑꯍꯥꯟꯕ ꯂꯥꯛꯄ ꯃꯥꯂꯦꯝꯒꯤ ꯂꯨꯆꯤꯡꯕ ꯑꯃꯁꯨ ꯑꯣꯏꯒꯗꯧꯔꯤ꯫ ꯋꯥꯐꯝ ꯑꯁꯤ ꯍꯧꯈꯤꯕ ꯏꯔꯥꯏ ꯅꯨꯃꯤꯠꯇ ꯂꯤꯁꯤꯄ꯭ꯔꯤꯌꯥꯅ ꯃꯅꯤꯄꯨꯔ ꯑꯃꯗꯤ ꯏꯁ ꯇꯤꯃꯣꯔ ꯃꯤꯌꯥꯝꯅ ꯀꯠꯊꯣꯛꯄ ꯑꯃꯗꯤ ꯏꯁ ꯇꯤꯃꯣꯔꯒꯤ ꯄ꯭ꯔꯁꯤꯗꯦꯟꯠꯒꯤ ꯃꯤꯡꯗ ꯊꯣꯟꯕ ꯗꯣꯛꯇꯔ ꯖꯣꯔꯖ ꯔꯥꯃꯣꯁ ꯍꯣꯔꯇꯥ ꯏꯟꯇꯔꯅꯦꯁꯅꯦꯜ ꯄꯤꯁ ꯁꯦꯟꯇꯔ ꯑꯃꯗꯤ ꯏꯁ ꯇꯤꯃꯣꯔ ꯏꯟꯐꯣꯔꯃꯦꯁꯟ ꯁꯦꯟꯇꯔ ꯏꯟꯗꯤꯌꯥ ꯁꯪꯒꯥꯕꯒꯤ ꯊꯧꯔꯝꯗ ꯐꯣꯡꯗꯣꯛꯈꯤꯕꯅꯤ꯫ ꯁꯃꯔꯝꯗ ꯂꯩꯕ ꯍꯥꯏꯔꯤꯕ ꯁꯦꯟꯇꯔꯁꯤꯗ ꯃꯤꯌꯥꯝꯅ ꯁꯤꯖꯤꯟꯅꯕ ꯌꯥꯕ ꯃꯤꯇꯤꯡ ꯇꯧꯐꯝ ꯍꯣꯜ ꯃꯔꯤ, ꯃꯤꯌꯥꯝꯅ ꯌꯦꯡꯕ ꯌꯥꯕ ꯏꯁ ꯇꯤꯃꯣꯔꯒꯤ ꯐ꯭ꯔꯤꯗꯝ ꯁ꯭ꯇ꯭ꯔꯒꯜ ꯑꯃꯗꯤ ꯄ꯭ꯔꯁꯤꯗꯦꯟꯠꯒꯤ ꯄꯨꯟꯁꯤ ꯋꯥꯔꯤꯗ ꯌꯨꯝꯐꯝ ꯑꯣꯏꯕ ꯒꯦꯂꯔꯤ ꯑꯅꯤ, ꯄ꯭ꯔꯁꯤꯗꯦꯟꯠ ꯔꯨꯝ ꯑꯃ ꯑꯃꯗꯤ ꯕꯥꯏꯂꯦꯇꯔꯦꯜ ꯔꯨꯝ ꯑꯃ ꯌꯥꯎꯔꯤ꯫ ꯊꯧꯔꯝ ꯑꯗꯨꯗ ꯅ꯭ꯌꯨ ꯗꯤꯜꯂꯤꯗ ꯂꯩꯕ ꯏꯁ ꯇꯤꯃꯣꯔ ꯑꯦꯝꯕꯦꯁꯤꯒꯤ ꯑꯣꯐꯤꯁꯤꯌꯦꯜꯁꯤꯡ, ꯆꯥꯔꯖ ꯗꯤ ꯑꯦꯐꯤꯌꯔꯁ ꯐ꯭ꯔꯥꯟꯁꯤꯁꯀꯣ ꯐꯔꯅꯥꯟꯗꯦꯁ ꯑꯃꯗꯤ ꯁꯛꯅꯥꯏꯔꯕ ꯁꯣꯁꯤꯌꯦꯜ ꯑꯦꯛꯇꯤꯚꯤꯁ ꯚꯨꯄꯥꯜ ꯄꯤꯔꯤꯀꯤꯇꯤ ꯑꯃꯗꯤ ꯑꯇꯩ ꯁꯛꯅꯥꯏꯔꯕ ꯃꯤꯑꯣꯏ ꯀꯌꯥꯁꯨ ꯁꯔꯨꯛ ꯌꯥꯗꯨꯅ ꯑꯃꯗꯤ ꯃꯥꯏꯈꯨꯝ ꯍꯥꯡꯗꯣꯛꯇꯨꯅ ꯃꯥꯏ ꯄꯥꯛꯅ ꯃꯅꯤꯄꯨꯔ ꯃꯤꯌꯥꯝꯅ ꯁꯪꯒꯥꯕꯒꯤ ꯊꯧꯔꯝ ꯑꯗꯨꯗ ꯁꯔꯨꯛ ꯌꯥꯈꯤ꯫ ꯍꯥꯏꯔꯤꯕ ꯁꯦꯟꯇꯔ ꯑꯁꯤ ꯑꯣꯐꯤꯁꯤꯌꯦꯜ ꯑꯣꯏꯅ ꯃꯦ ꯊꯥꯗ ꯑꯃꯨꯛ ꯃꯤꯌꯥꯝꯅ ꯁꯤꯟꯅꯕꯒꯤ ꯑꯆꯧꯕ ꯊꯧꯔꯝ ꯑꯃꯁꯨ ꯏꯁ ꯇꯤꯃꯣꯔꯒꯤ ꯄ꯭ꯔꯁꯤꯗꯦꯟꯠ ꯗꯣꯛꯇꯔ ꯖꯣꯔꯖ ꯔꯥꯃꯣꯁ ꯍꯣꯔꯇꯥꯅ ꯆꯤꯐ ꯒꯦꯁ ꯑꯣꯏꯗꯨꯅ ꯄꯥꯡꯊꯣꯛꯀꯗꯧꯔꯤ꯫ ꯃꯁꯤꯗ ꯃꯅꯤꯄꯨꯔꯗ ꯂꯩꯔꯤꯕ ꯃꯤꯄꯨꯝ ꯈꯨꯗꯤꯡꯃꯛꯅ ꯃꯍꯥꯛꯅ ꯂꯥꯛꯀꯗꯕ ꯂꯝꯕꯤ ꯑꯦꯌꯥꯔꯄꯣꯔꯠꯇꯒꯤ ꯈꯣꯡꯖꯣꯝ ꯐꯥꯎꯕ ꯍꯔꯥꯎ ꯇꯌꯥꯝꯅ ꯑꯣꯛꯇꯨꯅ ꯁꯔꯨꯛ ꯌꯥꯕꯤꯌꯨ ꯍꯥꯏꯅꯁꯨ ꯂꯤꯁꯤꯄ꯭ꯔꯤꯌꯥꯅ ꯑꯄꯤꯜ ꯇꯧꯔꯛꯂꯤ꯫ ꯃꯍꯥꯛꯅ ꯄꯨꯋꯥꯔꯤꯗ ꯃꯅꯤꯄꯨꯔꯗ ꯂꯥꯛꯄ ꯑꯍꯥꯟꯕ ꯃꯥꯂꯦꯝꯒꯤ ꯂꯨꯆꯤꯡꯕ ꯑꯣꯏꯒꯗꯧꯔꯤꯕꯅꯤ꯫ ꯐꯦꯕ꯭ꯔꯨꯋꯥꯔꯤ ꯊꯥꯗ ꯂꯥꯛꯀꯅꯤ ꯍꯥꯏꯅ ꯇꯧꯔꯝꯕꯅꯤ, ꯑꯗꯨꯕꯨ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯦ ꯊꯥꯗ ꯑꯣꯏꯅ ꯂꯥꯛꯅꯕ ꯐꯤꯔꯦꯞ ꯂꯧꯈꯤꯕꯅꯤ꯫ ꯃꯅꯤꯄꯨꯔꯒꯤ ꯑꯅꯧꯕ ꯄꯨꯋꯥꯔꯤ ꯑꯁꯤ ꯁꯦꯝꯕꯗ ꯃꯤꯄꯨꯝ ꯈꯨꯗꯤꯡꯃꯛꯅ ꯇꯨꯡꯒꯤ ꯍꯧꯔꯛꯂꯤꯕ ꯃꯤꯔꯣꯜꯁꯤꯡꯅ ꯀꯥꯎꯗꯅꯕ ꯁꯔꯨꯛ ꯌꯥꯐꯝ ꯊꯣꯛꯏ ꯍꯥꯏꯅ ꯂꯤꯁꯤꯄ꯭ꯔꯤꯌꯥꯅ ꯃꯈꯥ ꯇꯥꯈꯤ꯫ ꯃꯍꯥꯛꯀꯤ ꯈꯣꯡꯆꯠꯅ ꯃꯅꯤꯄꯨꯔ ꯃꯤꯌꯥꯝꯗ ꯑꯆꯧꯕ ꯏꯪ ꯇꯞꯄꯒꯤ ꯄꯥꯎꯖꯦꯜꯒ ꯂꯣꯏꯅꯅ ꯑꯅꯧꯕ ꯁꯥꯐꯨ ꯑꯃ ꯄꯤꯕ ꯉꯝꯒꯅꯤ꯫ ꯅ꯭ꯌꯨ ꯗꯤꯜꯂꯤꯗ ꯂꯩꯕ ꯏꯁ ꯇꯤꯃꯣꯔꯒꯤ ꯑꯦꯝꯕꯦꯁꯦꯗꯔ ꯏꯟ ꯆꯥꯔꯖ ꯑꯃꯗꯤ ꯆꯥꯔꯖ ꯗꯤ ꯑꯦꯐꯤꯌꯔꯁ ꯐ꯭ꯔꯥꯟꯁꯤꯁꯀꯣ ꯐꯔꯅꯥꯟꯗꯦꯁꯅ ꯐꯣꯡꯗꯣꯛꯈꯤꯕꯗ, ꯉꯁꯤ ꯃꯅꯤꯄꯨꯔꯗ ꯅꯧꯅ ꯍꯥꯡꯗꯣꯛꯂꯤꯕ ꯏꯟꯇꯔꯅꯦꯁꯅꯦꯜ ꯄꯤꯁ ꯁꯦꯟꯇꯔ ꯑꯃꯗꯤ ꯏꯁ ꯇꯤꯃꯣꯔ ꯏꯟꯐꯣꯔꯃꯦꯁꯟ ꯁꯦꯟꯇꯔ ꯑꯁꯤꯅ ꯏꯟꯗꯤꯌꯥ ꯑꯃꯗꯤ ꯏꯁ ꯇꯤꯃꯣꯔꯒꯤ ꯃꯔꯤ ꯍꯦꯟꯅ ꯅꯛꯁꯤꯟꯍꯟꯕ ꯉꯝꯂꯒꯅꯤ꯫ ꯍꯥꯏꯔꯤꯕ ꯁꯦꯟꯇꯔ ꯑꯁꯤꯗ ꯅꯣꯔꯠ ꯏꯁ ꯃꯤꯌꯥꯝꯗ ꯍꯦꯟꯅ ꯈꯨꯗꯣꯡꯆꯥꯕ ꯄꯤꯔꯒꯅꯤ꯫ ꯏꯁ ꯇꯤꯃꯣꯔ ꯆꯠꯅꯤꯡꯕꯁꯤꯡꯅ ꯚꯤꯖꯥ, ꯇꯨꯔꯤꯖꯝ, ꯏꯗꯨꯀꯦꯁꯟ ꯑꯃꯗꯤ ꯇ꯭ꯔꯦꯗꯅꯆꯤꯡꯕ ꯃꯔꯤꯛ ꯆꯨꯝꯕ ꯄꯥꯎ ꯀꯌꯥ ꯂꯧꯕ ꯌꯥꯒꯅꯤ꯫ ꯃꯍꯥꯛꯅ ꯍꯔꯥꯎ ꯇꯌꯥꯝꯅ ꯑꯣꯛꯄꯤꯕ ꯑꯁꯤ ꯑꯄꯦꯟꯕ ꯄꯣꯛꯏ꯫ ꯃꯦ ꯊꯥꯗ ꯂꯥꯛꯀꯗꯧꯔꯤꯕ ꯄ꯭ꯔꯁꯤꯗꯦꯟꯠ ꯖꯣꯔꯖ ꯔꯥꯃꯣꯁ ꯍꯣꯔꯇꯥꯕꯨꯁꯨ ꯃꯤꯌꯥꯝꯅ ꯍꯔꯥꯎ ꯇꯌꯥꯝꯅ ꯑꯣꯛꯄꯤꯌꯨ ꯍꯥꯏꯅ ꯐ꯭ꯔꯥꯟꯁꯤꯁꯀꯣꯅ ꯃꯈꯥ ꯇꯥꯈꯤ꯫ ꯈꯥꯉꯕꯣꯛ ꯀꯦꯟꯗ꯭ꯔꯒꯤ MLA ꯁꯨꯔꯖꯀꯨꯃꯥꯔꯅ ꯂꯥꯛꯂꯤꯕ ꯒꯦꯁꯁꯤꯡꯕꯨ ꯇꯔꯥꯝꯅ ꯑꯣꯛꯂꯗꯨꯅ ꯃꯍꯥꯛꯀꯤ ꯀꯦꯟꯗ꯭ꯔꯗ ꯑꯁꯤꯒꯨꯝꯕ ꯂꯤꯁꯤꯄ꯭ꯔꯤꯌꯥꯅ ꯀꯟꯅ ꯍꯣꯠꯅꯗꯨꯅ ꯄꯤꯁ ꯁꯦꯟꯇꯔ ꯑꯃꯗꯤ ꯐꯣꯔꯦꯟ ꯂꯩꯉꯥꯛꯀꯤ ꯑꯣꯐꯤꯁ ꯑꯃ ꯄꯨꯔꯛꯇꯨꯅ ꯍꯥꯡꯗꯣꯛꯄ ꯑꯁꯤ ꯅꯨꯡꯉꯥꯏꯕ ꯐꯥꯎꯏ ꯍꯥꯏꯕ ꯋꯥꯐꯝ ꯊꯝꯈꯤ꯫ ꯄꯟꯕ ꯌꯥꯕꯗ ꯂꯤꯁꯤꯄ꯭ꯔꯤꯌꯥ ꯀꯪꯒꯨꯖꯝ ꯍꯧꯖꯤꯛ ꯍꯧꯖꯤꯛ ꯏꯁ ꯇꯤꯃꯣꯔꯒꯤ ꯄ꯭ꯔꯁꯤꯗꯦꯟꯠ ꯗꯣꯛꯇꯔ ꯖꯣꯔꯖ ꯔꯥꯃꯣꯁ ꯍꯣꯔꯇꯥꯒꯤ ꯂꯩꯉꯥꯛ ꯃꯈꯥꯗ ꯃꯍꯥꯛꯀꯤ ꯁ꯭ꯄꯦꯁꯦꯜ ꯏꯟꯚꯣꯏ ꯑꯣꯏꯅ ꯊꯕꯛ ꯄꯨꯔꯤꯕꯅꯤ꯫ ꯃꯍꯥꯛꯅ ꯃꯅꯤꯄꯨꯔꯕꯨ ꯃꯥꯂꯦꯝꯒꯤ ꯊꯥꯛꯇ ꯄꯨꯈꯠꯇꯨꯅ ꯃꯥꯂꯦꯝꯒꯤ ꯑꯆꯧꯕ ꯊꯧꯗꯥꯡ ꯀꯌꯥꯁꯨ ꯂꯧꯗꯨꯅ ꯂꯥꯛꯂꯤꯕꯅꯤ ꯍꯥꯏꯅꯁꯨ ꯄꯥꯎꯁꯤꯗ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, KNA ꯇꯔꯦꯠ ꯈꯨꯠꯂꯥꯏꯒ ꯀꯣꯟꯅꯅ ꯐꯒꯠꯈ꯭ꯔꯦ, ꯀꯨꯀꯤ ꯚꯣꯂꯟꯇꯤꯌꯔꯁꯤꯡꯒꯤ ꯕꯪꯀꯔ ꯊꯨꯒꯥꯏꯈ꯭ꯔꯦ꯫ ꯁ꯭ꯇꯦꯠꯁꯤꯗ ꯄ꯭ꯔꯁꯤꯗꯦꯟꯠ ꯔꯨꯜ PR ꯂꯥꯛꯈ꯭ꯔꯕ ꯃꯇꯨꯡ ꯁꯦꯀ꯭ꯌꯨꯔꯤꯇꯤꯒꯤ ꯆꯦꯛꯁꯤꯟ ꯊꯧꯔꯥꯡ ꯍꯦꯟꯅ ꯀꯟꯁꯤꯟꯈ꯭ꯔꯦ꯫ ꯂꯣꯏꯅꯅ ꯆꯤꯡ ꯇꯝ ꯑꯅꯤꯃꯛꯇ ꯀꯣꯝꯕꯤꯡ ꯑꯣꯄꯔꯦꯁꯟ ꯆꯠꯊꯗꯨꯅ ꯑꯥꯏꯟꯅ ꯌꯥꯗꯕꯁꯤꯡ ꯐꯨꯒꯠꯄ ꯂꯦꯞꯇ꯭ꯔꯤ꯫ ꯃꯁꯤꯒꯤ ꯃꯅꯨꯡ ꯆꯟꯅ ꯊꯥ ꯑꯁꯤꯒꯤ 14ꯗ ꯆꯨꯔꯆꯥꯟꯄꯨꯔ ꯗꯤꯁꯇ꯭ꯔꯤꯛꯀꯤ ꯁꯉꯥꯏꯀꯣꯠ PSꯀꯤ ꯃꯅꯨꯡ ꯆꯟꯕ ꯑꯣꯜ ꯈꯥꯎꯀꯣꯋꯦꯜ ꯚꯤꯂꯦꯖꯀꯤ ꯅꯨꯡꯆꯨꯞ ꯑꯃꯗꯤ ꯖꯦꯅꯔꯦꯜ ꯑꯦꯔꯤꯌꯥꯗ ꯁꯦꯀ꯭ꯌꯨꯔꯤꯇꯤ ꯐꯣꯔꯁꯅ ꯊꯤꯕ ꯍꯨꯝꯕ ꯆꯠꯊꯕꯗ ꯑꯐꯕ ꯃꯈꯜꯒꯤ ꯈꯨꯠꯂꯥꯏꯁꯤꯡꯒ ꯂꯣꯏꯅꯅ ꯀꯨꯀꯤ ꯅꯦꯁꯅꯦꯜ ꯑꯥꯔꯃꯤ, KNAꯅꯤ ꯆꯤꯡꯅꯕ ꯀꯦꯗꯔ ꯇꯔꯦꯠ ꯐꯒꯠꯄ ꯉꯝꯈ꯭ꯔꯦ꯫ ꯄꯨꯂꯤꯁꯀꯤ ꯄꯥꯎꯅ ꯍꯥꯏ, ꯐꯒꯠꯂꯕ ꯃꯤꯑꯣꯏꯁꯤꯡ ꯑꯗꯨꯗꯤ ꯁꯥꯏꯈꯣꯡꯒꯤꯟ ꯍꯥꯎꯀꯤꯞ ꯑꯦꯂꯥꯏꯁ ꯒꯦꯒꯤꯟ, ꯆꯍꯤ 37, ꯉꯝꯂꯦꯟꯃꯥꯡ ꯃꯥꯇꯦ ꯑꯦꯂꯥꯏꯁ ꯃꯥꯡꯅꯤꯌꯣ, ꯆꯍꯤ 25, ꯁꯥꯏꯈꯣꯃꯥꯡ ꯍꯥꯎꯀꯤꯞ ꯑꯦꯂꯥꯏꯁ ꯁꯩꯃꯥꯡ, ꯆꯍꯤ 25, ꯊꯥꯡꯂꯦꯟꯃꯥꯡ ꯍꯥꯎꯀꯤꯞ ꯑꯦꯂꯥꯏꯁ ꯃꯥꯡꯕꯣꯏ, ꯆꯍꯤ 27, ꯖꯝꯈꯣꯁꯩ ꯍꯥꯎꯀꯤꯞ ꯑꯦꯂꯥꯏꯁ ꯁꯩꯄꯨ, ꯆꯍꯤ 32, ꯂꯣꯟꯈꯣꯂꯥꯜ ꯈꯣꯁꯥꯏ ꯑꯦꯂꯥꯏꯁ ꯂꯥꯟꯕꯣꯏ, ꯆꯍꯤ 34 ꯑꯃꯁꯨꯡ ꯃꯥꯡꯈꯇꯥꯡ ꯀꯤꯞꯖꯦꯟ ꯑꯦꯂꯥꯏꯁ ꯃꯃꯥꯡ, ꯆꯍꯤ 35ꯅꯤ ꯍꯥꯏꯔꯤ꯫ ꯃꯈꯣꯏꯗꯒꯤ AK-47 rifle ꯑꯅꯤ, 7.62 ꯑꯦꯁꯣꯜꯠ ꯔꯥꯏꯐꯜ ꯑꯃ, ꯁꯤꯡꯒꯜ ꯕꯣꯔ ꯔꯥꯏꯐꯜ ꯑꯍꯨꯝ, AK-47ꯒꯤ ꯃꯦꯒꯥꯖꯤꯟ 10, ꯁꯦꯜ ꯐꯣꯟ ꯇꯔꯨꯛ ꯌꯥꯎꯅ ꯅꯣꯡꯃꯩ ꯃꯔꯨꯁꯤꯡ ꯑꯃꯗꯤ ꯃꯥꯔꯨꯇꯤ ꯖꯤꯞꯁꯤ ꯑꯃꯁꯨ ꯐꯥꯒꯠꯄ ꯉꯝꯈꯤ ꯍꯥꯏꯔꯤ꯫ ꯑꯃꯔꯣꯝꯗ ꯇꯦꯡꯅꯧꯄꯥꯜ ꯗꯤꯁꯇ꯭ꯔꯤꯛꯀꯤ ꯁꯅꯥꯝ ꯚꯤꯂꯦꯖꯀꯤ ꯖꯦꯅꯔꯦꯜ ꯑꯦꯔꯤꯌꯥꯗ ꯊꯤꯕ ꯍꯨꯝꯕ ꯆꯠꯊꯕꯗ ꯈꯨꯠꯂꯥꯏ ꯀꯌꯥ ꯐꯥꯒꯠꯄ ꯉꯝꯈ꯭ꯔꯦ ꯍꯥꯏꯔꯤ꯫ ꯅꯥꯀꯜ ꯑꯃꯔꯣꯝꯗ ꯅꯦꯁꯅꯦꯜ ꯍꯥꯏꯋꯦ 2 ꯆꯨꯔꯆꯥꯟꯄꯨꯔ ꯗꯤꯁꯇ꯭ꯔꯤꯛꯀꯤ ꯀꯝꯄ꯭ꯔꯥꯡ ꯑꯃꯁꯨꯡ ꯑꯦꯁ ꯀꯥꯖꯂꯤꯌꯥꯟ ꯂꯩꯕ ꯀꯨꯀꯤ ꯚꯣꯂꯟꯇꯤꯌꯔꯁꯤꯡꯒꯤ ꯕꯪꯀꯔꯁꯤꯡ ꯉꯔꯥꯡ ꯁꯦꯀ꯭ꯌꯨꯔꯤꯇꯤ ꯐꯣꯔꯁꯅ ꯊꯨꯒꯥꯏꯗꯨꯅ ꯃꯥꯡ ꯇꯥꯛꯍꯟꯈ꯭ꯔꯦ ꯍꯥꯏꯔꯤ꯫ ꯑꯃꯔꯣꯝꯗ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯅ ꯊꯤꯕ ꯍꯨꯝꯕ ꯆꯠꯊꯕꯗ ꯑꯥꯏꯟꯅ ꯊꯤꯡꯈ꯭ꯔꯕ ꯂꯥꯜꯍꯧꯂꯨꯞ KCP PWGꯒꯤ ꯀꯦꯗꯔ ꯃꯔꯤ ꯐꯥꯒꯠꯄ ꯉꯝꯈ꯭ꯔꯦ꯫ ꯃꯈꯣꯏꯗꯒꯤ ꯈꯨꯠꯂꯥꯏ ꯀꯌꯥꯁꯨ ꯐꯥꯒꯠꯄ ꯉꯝꯈ꯭ꯔꯦ ꯍꯥꯏꯔꯤ꯫ ꯂꯣꯏꯅꯅ ꯄ꯭ꯔꯤꯄꯥꯛ ꯄ꯭ꯔꯣꯒꯤ ꯀꯦꯗꯔ ꯑꯃꯁꯨ ꯁꯦꯀ꯭ꯌꯨꯔꯤꯇꯤꯅ ꯐꯥꯒꯠꯈꯤ ꯍꯥꯏꯅ ꯄꯨꯂꯤꯁꯀꯤ ꯄꯥꯎꯅ ꯃꯈꯥ ꯇꯥꯔꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯃꯔꯨꯑꯣꯏꯕ ꯄꯥꯎ ꯈꯔꯅ ꯍꯛꯆꯥꯡ ꯑꯃ ꯂꯩꯔꯝꯂꯦ꯫ ꯁꯦꯅꯥꯄꯇꯤ ꯗꯤꯁꯇ꯭ꯔꯤꯛꯀꯤ ꯃꯔꯥꯝ PSꯅ ꯀꯣꯟꯕ ꯄꯦꯔꯦꯜ ꯂꯝꯕꯤꯒꯤ ꯌꯥꯡꯈꯨꯂꯦꯟ ꯈꯨꯜ ꯃꯅꯥꯛꯀꯤ ꯆꯤꯡꯒꯤ ꯑꯈꯨꯕ ꯂꯝꯕꯤꯗ ꯅꯟ ꯂꯣꯀꯦꯜ ꯃꯥꯟꯕ ꯅꯨꯄꯥꯒꯤ ꯑꯁꯤꯕ ꯍꯛꯆꯥꯡ ꯑꯃ ꯉꯔꯥꯡ ꯅꯨꯡꯊꯤꯜ ꯊꯦꯡꯅꯔꯦ ꯍꯥꯏꯔꯤ꯫ ꯍꯛꯆꯥꯡ ꯑꯗꯨ ꯆꯤꯡꯗ ꯁꯤꯡ ꯌꯥꯟꯕ ꯃꯤꯑꯣꯏꯁꯤꯡꯅ ꯊꯦꯡꯅꯔꯛꯈꯤꯕꯅꯤ, ꯑꯗꯨꯕꯨ ꯍꯛꯆꯥꯡ ꯑꯗꯨ ꯃꯅꯝ ꯆꯦꯜꯂꯝꯕꯒ ꯂꯣꯏꯅꯅ ꯃꯃꯤꯡ ꯃꯊꯥ ꯈꯪꯕ ꯉꯝꯗꯕꯗꯒꯤ ꯂꯧꯈꯠꯂꯒ ꯖꯦꯅꯤꯝꯁꯀꯤ ꯃꯤꯔꯦꯜ ꯁꯪꯗ ꯊꯝꯈ꯭ꯔꯦ꯫ ꯃꯈꯥ ꯆꯠꯊꯔꯛꯄ ꯑꯣꯏꯅ ꯃꯄꯥꯟ ꯂꯝꯒꯤ ꯄꯥꯎ ꯈꯔ ꯃꯌꯥꯝꯗ ꯊꯝꯖꯒꯦ꯫ ꯌꯨꯅꯥꯏꯇꯦꯗ ꯁ꯭ꯇꯦꯠꯇꯒꯤ ꯇꯥꯟꯊꯣꯛꯂꯛꯄ ꯑꯅꯤꯁꯨꯕ ꯕꯦꯆꯇ ꯏꯟꯗꯤꯌꯟ 119 ꯄꯨꯕ US military plane ꯄꯟꯖꯥꯕꯀꯤ ꯑꯃ꯭ꯔꯤꯠꯁꯔꯗ ꯂꯦꯟꯗꯤꯡ ꯇꯧꯈ꯭ꯔꯦ꯫ USꯇꯒꯤ ꯑꯥꯏꯟꯅ ꯌꯥꯗꯕ ꯏꯟꯗꯤꯌꯟ ꯏꯃꯤꯒ꯭ꯔꯦꯟꯠ 119ꯒꯤ ꯄ꯭ꯂꯦꯟꯒꯤ ꯃꯄꯣꯠ ꯑꯃ ꯉꯔꯥꯡ ꯊꯥꯡꯖ ꯅꯨꯃꯤꯗꯥꯡꯗ ꯄꯟꯖꯥꯕꯀꯤ ꯑꯃ꯭ꯔꯤꯠꯁꯔꯗ ꯂꯦꯟꯗꯤꯡ ꯇꯧꯈ꯭ꯔꯦ꯫ ꯃꯗꯨ ꯆꯍꯤ ꯑꯁꯤꯒꯤꯗ ꯏꯟꯗꯤꯌꯟꯁꯤꯡ ꯊꯥꯗꯣꯔꯛꯄ ꯑꯅꯤꯁꯨꯕ ꯐ꯭ꯂꯥꯏꯠꯅꯤ꯫ ꯃꯁꯤ ꯆꯌꯣꯜ ꯂꯣꯏꯕ ꯅꯨꯃꯤꯠ ꯐꯥꯎꯕꯗ ꯂꯩꯕꯥꯛ ꯑꯁꯤꯗ ꯂꯦꯟꯗꯤꯡ ꯇꯧꯕ ꯌꯥꯔꯤꯕ ꯗꯤꯄꯣꯔꯠꯁꯤꯡꯒꯤ ꯐ꯭ꯂꯥꯏꯠ ꯑꯅꯤꯒꯤ ꯃꯅꯨꯡꯗꯒꯤ ꯑꯃꯅꯤ ꯍꯥꯏꯅ ꯑꯣꯐꯤꯁꯤꯌꯦꯜ ꯂꯤꯀꯨꯜꯁꯤꯡꯅ ꯄꯜꯂꯗꯨꯅ ꯄꯥꯎꯒꯤ ꯑꯦꯖꯦꯟꯁꯤ PTIꯅ ꯍꯥꯏꯈꯤ꯫ ꯄ꯭ꯔꯥꯏꯝ ꯃꯤꯅꯤꯁꯇꯔ ꯃꯣꯗꯤ ꯑꯃꯁꯨꯡ US president Donald ꯇ꯭ꯔꯝꯞꯅ ꯋꯥꯔꯤ ꯁꯥꯟꯅꯈꯤꯕꯗꯒꯤ ꯋꯥꯊꯣꯛ ꯑꯁꯤ ꯂꯣꯏꯁꯤꯟꯅꯅꯕ ꯈꯟꯅꯈꯤꯕꯒꯤ ꯅꯣꯡꯃ ꯃꯇꯨꯡꯗ ꯃꯁꯤ ꯑꯣꯏꯔꯛꯈꯤꯕꯅꯤ꯫ ꯄ꯭ꯔꯥꯏꯝ ꯃꯤꯅꯤꯁꯇꯔ ꯃꯣꯗꯤꯅ ꯃꯤꯌꯥꯝꯕꯨ ꯇꯨꯍꯠꯄ ꯑꯃꯁꯨꯡ USꯇ ꯑꯥꯏꯟꯅ ꯌꯥꯗꯕ ꯃꯑꯣꯡꯗ ꯆꯠꯍꯟꯗꯨꯅ ꯃꯈꯣꯏꯒꯤ ꯑꯆꯧꯕ ꯃꯪꯂꯥꯟꯁꯤꯡ ꯃꯥꯡꯍꯟꯗꯨꯅ ꯑꯄꯪꯕ ꯇꯥꯍꯟꯕ ꯏꯀꯣꯁꯤꯁꯇꯦꯝ ꯂꯣꯏꯁꯤꯟꯕ ꯃꯊꯧ ꯇꯥꯏ ꯍꯥꯏꯅ ꯄꯟꯈꯤ꯫ ꯑꯗꯨꯃꯥꯏꯅꯃꯛ, US military ꯑꯦꯌꯔꯀ꯭ꯔꯥꯐꯀꯤ ꯃꯊꯛꯇ ꯊꯧꯔꯤꯅ ꯄꯨꯟꯗꯨꯅ ꯍꯦꯟꯀ꯭ꯔꯥꯐ ꯊꯥꯡꯗꯨꯅ ꯗꯤꯄꯣꯔꯠꯁꯤꯡꯗ ꯆꯠꯊꯔꯤꯕ ꯂꯤꯆꯠ ꯑꯗꯨꯒꯤ ꯃꯇꯥꯡꯗ ꯈꯟꯅꯈꯤꯗꯦ꯫ ꯑꯗꯨꯕꯨ ꯃꯗꯨꯒꯤ ꯃꯔꯝꯗꯒꯤ ꯑꯣꯄꯣꯖꯤꯁꯟ ꯂꯨꯆꯤꯡꯕꯁꯤꯡꯒꯤ ꯅꯥꯀꯟꯗꯒꯤ ꯀꯟꯅ ꯌꯥꯅꯤꯡꯗꯕ ꯐꯣꯡꯗꯣꯛꯅꯈꯤ꯫ ꯍꯧꯈꯤꯕ ꯆꯌꯣꯜꯗ ꯗꯤꯄꯣꯔꯠ ꯏꯟꯗꯤꯌꯟ 104 ꯄꯨꯕ ꯌꯨ.ꯑꯦꯁ.ꯀꯤ ꯃꯤꯂꯤꯇꯔꯤ ꯄ꯭ꯂꯦꯟ ꯑꯃ ꯑꯃ꯭ꯔꯤꯠꯁꯔꯗ ꯇꯥꯔꯛꯈꯤꯕꯗ ꯄꯟꯖꯥꯕ ꯆꯤꯐ ꯃꯤꯅꯤꯁꯇꯔ ꯚꯒꯋꯟ ꯃꯥꯟꯒꯤ ꯅꯥꯀꯟꯗꯒꯤ ꯌꯥꯅꯤꯡꯗꯕ ꯐꯣꯡꯗꯣꯔꯛꯈꯤ꯫ ꯁꯦꯟꯇ꯭ꯔꯦꯜ ꯒꯣꯚꯔꯟꯃꯦꯟꯠꯄꯨ ꯆꯤꯐ ꯃꯤꯅꯤꯁꯇꯔ ꯑꯗꯨꯅ ꯌꯥꯅꯤꯡꯗꯕ ꯐꯣꯡꯗꯣꯛꯈꯤ ꯑꯃꯁꯨꯡ ꯃꯗꯨ ꯁꯤꯇꯤ ꯑꯁꯤꯕꯨ ꯗꯤꯄꯣꯔꯇꯦꯁꯟ ꯁꯦꯟꯇꯔ ꯑꯃ ꯑꯣꯟꯊꯣꯛꯇꯨꯅ ꯄꯟꯖꯥꯕ ꯑꯃꯁꯨꯡ ꯄꯟꯖꯥꯕꯤꯁꯤꯡꯕꯨ ꯃꯤꯡꯆꯠ ꯊꯤꯍꯟꯅꯅꯕ ꯊꯧꯔꯥꯡ ꯑꯃꯅꯤ ꯍꯥꯏꯈꯤ꯫ ꯃꯁꯤ ꯁꯨꯞꯅꯒꯤ ꯄꯟꯖꯥꯕꯤꯁꯤꯡꯅ ꯑꯥꯏꯟ ꯌꯥꯗꯕ ꯃꯑꯣꯡꯗ ꯆꯠꯂꯤ ꯍꯥꯏꯕ ꯄꯥꯎꯖꯦꯜ ꯑꯃ ꯊꯥꯅꯕ ꯑꯇꯝꯅꯅ ꯍꯣꯠꯅꯔꯛꯄ ꯑꯃꯅꯤ ꯍꯥꯏꯅ ꯆꯤꯐ ꯃꯤꯅꯤꯁꯇꯔꯅ ꯍꯥꯏꯈꯤ꯫ ꯁꯦꯟꯇꯔꯅ ꯑꯦꯌꯔꯀ꯭ꯔꯥꯐ ꯑꯗꯨ ꯗꯤꯜꯂꯤ ꯅꯠꯇ꯭ꯔꯒꯅ ꯑꯍꯃꯗꯥꯕꯥꯗꯇ ꯇꯥꯍꯟꯈꯤꯒꯗꯕꯅꯤ꯫ ꯄꯟꯖꯥꯕ ꯒꯣꯚꯔꯟꯃꯦꯟꯠꯅ ꯄꯟꯖꯥꯕꯤꯁꯤꯡꯕꯨ ꯏꯀꯥꯏ ꯈꯨꯝꯅꯕꯒ ꯂꯣꯏꯅꯅ ꯄꯨꯔꯛꯀꯗꯕꯅꯤ꯫ ꯏꯂꯤꯒꯦꯜ ꯏꯃꯤꯒ꯭ꯔꯦꯟꯠꯁꯤꯡ ꯑꯁꯤ ꯁꯨꯞꯅꯒꯤ ꯄꯟꯖꯥꯕꯤꯁꯤꯡ ꯅꯠꯇꯦ, ꯂꯩꯕꯥꯛꯀꯤ ꯋꯥꯊꯣꯛ ꯑꯃꯅꯤ ꯍꯥꯏꯅ ꯑꯦ.ꯑꯦ.ꯄꯤ ꯂꯨꯆꯤꯡꯕ ꯑꯃꯁꯨꯡ ꯄꯟꯖꯥꯕ ꯆꯤꯐ ꯃꯤꯅꯤꯁꯇꯔ ꯚꯒꯋꯟ ꯃꯟꯅ ꯍꯥꯏꯈꯤ꯫ ꯌꯨ.ꯑꯦꯁ ꯑꯣꯐꯤꯁꯤꯌꯦꯜꯁꯤꯡꯒꯤ ꯃꯇꯨꯡ ꯏꯟꯅ, ꯌꯨ.ꯑꯦꯁꯇ ꯗꯣꯀꯨꯃꯦꯟꯠ ꯌꯥꯎꯗꯕ ꯏꯟꯗꯤꯌꯟ 7,25,000 ꯍꯦꯟꯅ ꯂꯩꯗꯨꯅ ꯂꯩꯕꯥꯛ ꯑꯗꯨꯗ ꯏꯂꯤꯒꯦꯜ ꯏꯃꯤꯒ꯭ꯔꯦꯁꯟꯒꯤ ꯈ꯭ꯋꯥꯏꯗꯒꯤ ꯆꯥꯎꯕ ꯁꯣꯔꯁ ꯑꯗꯨ ꯏꯟꯗꯤꯌꯥꯅꯤ꯫ ꯉꯔꯥꯡ ꯊꯥꯡꯖ ꯅꯨꯃꯤꯠꯀꯤ ꯅꯨꯃꯤꯗꯥꯡ ꯄꯨꯡ 11:30 ꯈꯔ ꯍꯦꯜꯂꯛꯄꯗ ꯑꯃ꯭ꯔꯤꯠꯁꯔꯒꯤ ꯏꯟꯇꯔꯅꯦꯁꯅꯦꯜ ꯑꯦꯌꯔꯄꯣꯔꯠꯇ ꯌꯨ.ꯑꯦꯁꯇꯒꯤ ꯏꯟꯗꯤꯌꯟ ꯏꯃꯤꯒ꯭ꯔꯦꯟꯠ 113 ꯄꯨꯔꯛꯄ ꯌꯨ.ꯑꯦꯁ ꯄ꯭ꯂꯦꯟ ꯑꯃ ꯂꯦꯟꯗꯤꯡ ꯇꯧꯔꯛꯈꯤ꯫ ꯃꯗꯨꯗ ꯆꯤꯐ ꯃꯤꯅꯤꯁꯇꯔ ꯚꯒꯋꯟ ꯃꯟꯅ ꯑꯃꯨꯛꯀ ꯍꯟꯅ ꯑꯁꯥꯎꯕ ꯐꯣꯡꯗꯣꯛꯈꯤ꯫ ꯏꯟꯗꯤꯌꯟ ꯗꯤꯄꯣꯔꯇꯤꯁꯤꯡ ꯄꯨꯔꯛꯄ ꯑꯍꯨꯝꯁꯨꯕ ꯌꯨ.ꯑꯦꯁ ꯐ꯭ꯂꯥꯏꯠ ꯑꯃꯁꯨ ꯉꯁꯤ ꯅꯣꯡꯃꯥꯏꯖꯤꯡ ꯅꯨꯃꯤꯠꯇ ꯇꯥꯔꯛꯂꯕ ꯌꯥꯏ꯫ ꯑꯃ꯭ꯔꯤꯠꯁꯔꯅ ꯑꯇꯩ ꯏꯟꯗꯤꯌꯥꯒꯤ ꯑꯦꯌꯔꯄꯣꯔꯠꯁꯤꯡꯗꯒꯤ ꯍꯦꯟꯅ ꯌꯨ.ꯑꯦꯁꯇ ꯅꯛꯁꯤꯟꯕꯒꯨꯝꯅ ꯗꯤꯄꯣꯔꯇꯦꯁꯟ ꯐ꯭ꯂꯥꯏꯠꯀꯤꯗꯃꯛ ꯍꯣꯂꯤ ꯁꯤꯇꯤ ꯑꯁꯤꯕꯨ ꯂꯦꯟꯗꯤꯡ ꯄꯣꯏꯟꯠ ꯑꯣꯏꯅ ꯁꯦꯟꯇꯔꯅ ꯈꯜꯂꯝꯕ ꯌꯥꯏ꯫ ꯃꯗꯨ ꯑꯣꯏꯔꯕꯗꯤ ꯑꯃ꯭ꯔꯤꯠꯁꯔꯅ ꯑꯁꯨꯛ ꯅꯛꯂꯕꯅꯤ, ꯌꯨ.ꯑꯦꯁ ꯑꯃꯁꯨꯡ ꯀꯅꯥꯗꯥꯗ ꯐ꯭ꯂꯥꯏꯠꯁꯤꯡ ꯃꯐꯝ ꯑꯁꯤꯗꯒꯤ ꯍꯧꯕ ꯍꯥꯏꯕꯁꯤꯅ ꯍꯦꯟꯅ ꯆꯨꯝꯂꯒꯅꯤ ꯍꯥꯏꯅ ꯚꯒꯋꯟ ꯃꯟꯅ ꯍꯥꯏꯈꯤ꯫ ꯉꯔꯥꯡ ꯌꯨ.ꯑꯦꯁꯇꯒꯤ ꯇꯥꯟꯊꯣꯔꯛꯈꯤꯕ ꯏꯟꯗꯤꯌꯟ 116ꯀꯤ ꯃꯅꯨꯡꯗꯒꯤ ꯄꯟꯖꯥꯕꯇꯒꯤ 65, ꯍꯔꯤꯌꯥꯅꯥꯗꯒꯤ 33, ꯒꯨꯖꯔꯥꯠꯇꯒꯤ ꯅꯤꯄꯥꯟ, ꯌꯨ.ꯄꯤ, ꯒꯣꯋꯥ, ꯃꯍꯥꯔꯥꯁꯇ꯭ꯔ ꯑꯃꯁꯨꯡ ꯔꯥꯖꯁꯊꯥꯟꯗꯒꯤ ꯑꯅꯤ ꯑꯅꯤ ꯑꯃꯁꯨꯡ ꯍꯤꯃꯥꯆꯜ ꯄ꯭ꯔꯗꯦꯁ ꯑꯃꯁꯨꯡ ꯖꯦ.ꯑꯦꯟ.ꯀꯦꯗꯒꯤ ꯑꯃꯃꯝꯅꯤ꯫ ꯉꯔꯥꯡ ꯊꯥꯡꯖ ꯅꯨꯃꯤꯠꯇ ꯑꯦꯛꯁꯇ ꯊꯥꯒꯠꯂꯛꯄ ꯄꯣꯁꯠ ꯑꯃꯗ ꯕꯤ.ꯖꯦ.ꯄꯤ ꯅꯦꯁꯅꯦꯜ ꯁ꯭ꯄꯣꯛꯁꯄꯔꯁꯟ ꯑꯥꯔ.ꯄꯤ ꯁꯤꯡꯍꯅ ꯌꯨ.ꯑꯦꯁꯇꯒꯤ ꯏꯟꯗꯤꯌꯥꯗ ꯆꯠꯄ ꯐ꯭ꯂꯥꯏꯠꯁꯤꯡꯗꯒꯤ ꯑꯃ꯭ꯔꯤꯠꯁꯔꯅ ꯈ꯭ꯋꯥꯏꯗꯒꯤ ꯅꯛꯄ ꯏꯟꯇꯔꯅꯦꯁꯅꯦꯜ ꯑꯦꯌꯔꯄꯣꯔꯠꯅꯤ ꯑꯃꯁꯨꯡ ꯃꯔꯝ ꯑꯗꯨꯅ ꯌꯨ.ꯑꯦꯁ ꯄ꯭ꯂꯦꯟ ꯑꯗꯨ ꯃꯐꯝ ꯑꯁꯤꯗ ꯂꯦꯟꯗꯤꯡ ꯇꯧꯈꯤꯕꯅꯤ ꯍꯥꯏꯈꯤ ꯍꯥꯏꯅꯁꯨ ꯄꯥꯎꯁꯤꯗꯁꯨ ꯃꯈꯥ ꯇꯥꯅꯁꯨ ꯐꯣꯡꯗꯣꯔꯛꯂꯤ꯫ ꯑꯗꯣ ꯇꯦꯟꯇꯛꯅ ꯁꯨꯝꯅ ꯃꯌꯥꯝꯗ ꯊꯝꯖꯔꯝꯒꯦ꯫ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫